ꯅꯨꯃꯤꯠ 3ꯅꯤ ꯆꯨꯞꯅ ꯑꯒꯔꯇꯂꯥꯗ ꯄꯥꯡꯊꯣꯛꯄ ꯃꯅꯤꯄꯨꯔꯤ ꯀ꯭ꯂꯥꯁꯤꯀꯦꯜ ꯗꯥꯟꯁꯀꯤ ꯋꯥꯔꯛꯁꯣꯞ ꯍꯌꯦꯡ ꯑꯦꯄ꯭ꯔꯤꯜꯒꯤ ꯇꯥꯡ 16ꯇ ꯂꯣꯏꯁꯤꯜꯂꯒꯅꯤ꯫ ꯑꯅꯣꯏ academy, A Centre for Performing Arts ꯑꯃꯁꯨꯡ ꯅꯔꯇꯅꯥꯂꯌ ꯑꯅꯤꯅ ꯁꯤꯟꯗꯨꯅ ꯕꯦꯁꯤꯛ ꯑꯦꯛꯁꯔꯁꯥꯏꯖ, ꯗꯤꯐꯔꯦꯟꯁ ꯑꯣꯐ ꯇꯥꯟꯗꯕ ꯑꯃꯁꯨꯡ ꯂꯛꯁ꯭ꯌꯗ ꯌꯨꯝꯐꯝ ꯑꯣꯏꯕ ꯋꯥꯔꯛꯁꯣꯞ ꯑꯁꯤ ꯉꯔꯥꯡ ꯑꯦꯄ꯭ꯔꯤꯜꯒꯤ ꯇꯥꯡ 14 ꯑꯒꯔꯇꯂꯥꯒꯤ ꯙꯣꯂꯦꯁꯣꯔ ꯕꯪꯀ ꯕꯤꯍꯥꯔꯤ ꯃꯥꯟꯗꯣꯞꯇ ꯍꯧꯗꯣꯛꯄꯒꯤ ꯊꯧꯔꯝꯗ ꯆꯤꯐ ꯒꯦꯁ꯭ꯠ ꯑꯣꯏꯅ ꯁꯔꯨꯛ ꯌꯥꯈꯤꯕ ꯃꯅꯤꯄꯨꯔꯤ ꯁꯥꯍꯤꯇ꯭ꯌ ꯄꯔꯤꯁꯗ ꯇ꯭ꯔꯤꯄꯨꯔꯥꯒꯤ ꯄ꯭ꯔꯁꯤꯗꯦꯟꯠ ꯑꯦꯜ ꯕꯤꯔꯃꯪꯒꯣꯜꯅ ꯇꯈꯦꯜꯒꯤ ꯑꯣꯖꯥ ꯒꯨꯔꯨꯁꯤꯡꯅ ꯃꯥꯂꯦꯝꯗ ꯃꯅꯤꯄꯨꯔꯤ ꯖꯒꯣꯏ ꯁꯟꯗꯣꯛꯄꯗ ꯆꯥꯎꯅ ꯊꯧꯗꯥꯡ ꯂꯧꯈꯤ ꯍꯥꯏꯅ ꯐꯣꯡꯗꯣꯛꯂꯗꯨꯅ ꯃꯈꯣꯏꯒꯤ ꯇꯧꯕꯤꯃꯜꯕꯨ ꯑꯩꯈꯣꯏꯅ ꯏꯀꯥꯏ ꯈꯨꯝꯅꯒꯗꯕꯅꯤ ꯍꯥꯏꯕ ꯋꯥꯐꯝ ꯐꯣꯡꯗꯣꯛꯈꯤ꯫ ꯋꯥꯔꯛꯁꯣꯞꯀꯤ ꯀꯣꯔꯁ ꯗꯤꯔꯦꯛꯇꯔ ꯑꯣꯏꯔꯤꯕ ꯁꯪꯒꯤꯠ ꯅꯥꯇꯛ ꯑꯦꯀꯥꯗꯃꯤ ꯌꯨꯕ ꯄꯨꯔꯁꯀꯥꯔ ꯐꯪꯈ꯭ꯔꯕ ꯗꯥꯛꯇꯔ ꯁꯤꯅꯥꯝ ꯕꯥꯁꯨ ꯁꯤꯡꯍꯅ ꯏꯟꯇꯔꯅꯦꯁꯅꯦꯜꯒꯤ ꯊꯥꯛꯇ ꯂꯝꯌꯥꯟꯕ ꯁꯪꯁꯊꯥꯟꯅ ꯁꯤꯟꯗꯨꯅ ꯇ꯭ꯔꯤꯄꯨꯔꯥꯗ ꯑꯍꯥꯟꯕ ꯑꯣꯏꯅ ꯀꯜꯆꯔꯦꯜ ꯐꯦꯁꯇꯤꯚꯦꯜꯗ ꯁꯔꯨꯛ ꯌꯥꯈꯤꯕꯒꯤ ꯅꯨꯡꯉꯥꯏꯕ ꯐꯣꯡꯗꯣꯛꯂꯗꯨꯅ ꯃꯅꯤꯄꯨꯔꯤ ꯖꯒꯣꯏ ꯑꯁꯤꯕꯨ ꯑꯇꯩꯁꯨ ꯄꯥꯛ ꯆꯥꯎꯅ ꯁꯟꯗꯣꯛꯄꯒꯤ ꯑꯄꯥꯝꯕ ꯐꯣꯡꯗꯣꯛꯈꯤ꯫ ꯊꯧꯔꯝꯗ ꯆꯤꯐ ꯒꯦꯁ꯭ꯠ ꯑꯣꯏꯅ ꯅ꯭ꯔꯤꯇ꯭ꯌ ꯒꯨꯔꯨ ꯔꯥꯃꯦꯟꯗ꯭ꯔ ꯀꯨꯃꯥꯔ ꯁꯤꯡ, ꯂꯝꯌꯥꯟꯕ ꯁꯪꯁꯊꯥꯒꯤ ꯁꯦꯀ꯭ꯔꯦꯇꯔꯤ ꯈꯦꯇ꯭ꯔꯤꯃꯌꯤꯝ ꯃꯥꯙꯕꯤ ꯁꯔꯨꯛ ꯌꯥꯈꯤ꯫ ꯁꯪꯁꯀ꯭ꯔꯤꯇꯤ ꯁꯦꯕꯤ ꯑꯥꯔ ꯀꯦ ꯕ꯭ꯔꯍ꯭ꯃꯖꯤꯠꯅ ꯊꯧꯔꯝ ꯃꯄꯨ ꯑꯣꯏꯈꯤ꯫ ꯄꯟꯕ ꯌꯥꯕꯗꯤ ꯋꯥꯔꯛꯁꯣꯞ ꯑꯁꯤꯗ ꯃꯍꯩꯔꯣꯏ 25ꯅ ꯁꯔꯨꯛ ꯌꯥꯔꯤ ꯍꯥꯏꯅ ꯑꯅꯣꯏ ꯑꯦꯀꯥꯗꯃꯤꯒꯤ ꯁꯦꯀ꯭ꯔꯦꯇꯔꯤ ꯀꯦ ꯑꯩꯆ ꯁꯨꯗꯦꯁꯅꯥ ꯁꯤꯡꯍꯅ ꯐꯣꯡꯗꯣꯛꯈꯤ ꯍꯥꯏꯕ ꯋꯥꯐꯝ ꯑꯒꯔꯇꯂꯥꯗꯒꯤ ꯐꯪꯕ ꯄꯥꯎ ꯑꯁꯤꯅ ꯍꯥꯏꯔꯤ꯫ हमारे डांस है, हमारे रासमंडल से ꯑꯅꯤꯁꯨꯕ ꯀꯦꯁꯇꯅ ꯗꯤꯖꯥꯏꯟ ꯑꯃ ꯁꯦꯝꯕ ꯀꯥꯏꯅ ꯑꯣꯏꯅꯔꯤꯁꯦ ꯑꯗꯨꯝ ꯐꯦꯁꯇꯤꯚꯦꯜ ꯇꯧꯗꯕ ꯅꯨꯃꯤꯠ 5-6 ꯋꯥꯅꯤ ꯁꯤꯗ ꯂꯥꯛꯑꯒ ꯍꯥꯏꯔꯤꯕ ꯀꯩꯅꯣ ꯃꯌꯥꯝꯗꯣ ꯃꯟꯗꯜꯒꯤ ꯄꯣꯠꯀꯥꯁꯦ ꯃꯣꯕꯥꯏꯜ ꯃꯦꯁꯤꯟꯗꯒ ꯂꯣꯏ ꯇꯣꯏꯔꯒ ꯁꯦꯝꯃꯒ ꯑꯗꯨꯃꯥꯏꯅ ꯁꯥꯒꯠꯆꯈꯤꯕꯅꯦ꯫ ꯁꯦꯝꯃꯒ ꯑꯩꯗꯤ ꯖꯒꯣꯏ ꯏꯁꯩꯒ ꯔꯤꯂꯦꯇꯦꯠ ꯑꯣꯏꯕ ꯀꯩꯅꯣꯝ ꯂꯥꯛꯄ ꯃꯇꯝꯗ ꯌꯥꯝꯅ ꯈꯪꯗꯦ꯫ ꯉꯁꯤꯁꯨ ꯁꯤꯃꯉꯥꯏ ꯑꯩꯅ ꯁꯤ ꯇꯁꯦꯡꯅ ꯍꯥꯏꯔꯒꯗꯤ ꯑꯩꯒꯤ ꯑꯣꯖꯥ ꯊꯥꯡ ꯂꯛꯁꯃꯤꯒꯤ ꯃꯥꯒꯤ ꯇ꯭ꯔꯤꯄꯨꯔꯦꯁ꯭ꯋꯔꯤ ꯃꯟꯗꯤꯔꯗ ꯐꯦꯁꯇꯤꯚꯦꯜꯒꯤꯗꯃꯛꯇ ꯂꯥꯛꯆꯕꯗꯨꯗ ꯑꯩꯅ ꯑꯩꯒꯤ ꯐ꯭ꯔꯦꯟꯅꯦ, ꯁꯤꯗ ꯏꯃꯥꯟꯅꯕꯤ ꯁꯨꯗꯦꯁꯅꯥꯗ ꯍꯥꯏꯔꯦ, "ꯁꯨꯗꯦꯁꯅꯥ, ꯑꯩ ꯁꯨꯃꯥꯏꯅ ꯂꯥꯛꯇꯧꯔꯤ, ꯑꯗ ꯁꯨꯝ ꯁꯤꯗꯁꯨ ꯃꯅꯤꯄꯨꯔ ꯖꯒꯣꯏꯒꯤ ꯏꯍꯧꯁꯦ ꯍꯥꯟꯅꯗꯒꯤꯗꯤ ꯌꯥꯝꯅ ꯐꯖꯕ ꯏꯍꯧ ꯑꯃ ꯂꯥꯛꯑꯕꯅꯤꯅ ꯑꯩꯅꯁꯨ ꯁꯨꯝ ꯔꯤꯂꯦꯠ"